ꯁꯨꯁꯤꯃꯥ! ꯀꯔꯤꯅꯣꯅꯦ? ꯕꯜꯂꯤꯁꯦ ꯌꯨꯔꯤꯁꯦ ꯐꯖꯅ ꯁꯥꯏꯗꯦ ꯍꯥꯏꯕꯅꯦꯕ꯫ ꯑꯁ, ꯕꯦꯇ꯭ꯔꯤ ꯌꯥꯎꯔꯝꯗ꯭ꯔꯦ꯫ ꯑꯩꯗꯤ ꯉꯔꯥꯡ ꯅꯨꯡꯗꯥꯡ ꯕꯦꯇ꯭ꯔꯤ ꯆꯥꯔꯖ ꯇꯧꯒꯦꯅ ꯈꯜꯂꯨꯕꯅꯤꯅꯦ꯫ ꯑꯩꯒꯤ ꯀꯦꯃꯦꯔꯥꯁꯤꯗꯤ ꯁꯝ ꯈꯛꯇꯪ ꯇꯧ ꯂꯩꯔꯝꯃꯤꯅꯦ, ꯃꯨꯠꯈ꯭ꯔꯅꯤ ꯉꯥꯏꯍꯥꯛ ꯂꯩꯔꯗꯤ꯫ ꯑꯗꯨꯅ good morning guys, welcome back to my channel. ꯃꯌꯥꯝ ꯅꯨꯡꯉꯥꯏꯕꯤꯔꯝꯅꯤ ꯈꯜꯂꯤ꯫ ꯑꯩꯒꯤ ꯍꯛꯆꯥꯡꯁꯤꯗꯤ ꯌꯦꯡꯁꯦ꯫ ꯇꯨ, ꯁꯟꯕꯔꯟ ꯇꯧꯕꯤꯀꯣ꯫ ꯁꯤꯁꯤꯃ ꯄꯨꯂꯞ, ꯁꯤꯁꯤꯃ ꯁꯣꯝꯒꯤꯁꯨ꯫ ꯉꯔꯥꯡꯁꯦ ꯌꯨꯝꯒꯤ ꯊꯕꯛ ꯈꯔ, ꯊꯕꯛ ꯑꯃ ꯇꯧꯕ ꯍꯥꯏꯇꯥꯔꯦꯀꯣ꯫ ꯃꯗꯨꯒꯤ ꯇꯧꯕꯗꯒꯤ ꯅꯨꯡꯁꯥꯗ ꯑꯥꯔꯝꯂꯦꯁ ꯂꯤꯠꯂꯒ ꯂꯩꯔꯨꯔꯦꯅꯦ꯫ ꯍꯧꯖꯤꯛ ꯈꯤꯇꯪ ꯐꯔꯛꯏꯅꯤꯀꯣ ꯁꯤꯁꯦ꯫ ꯉꯁꯤ ꯈꯤꯇꯪ ꯐꯔꯛꯏꯅꯦ꯫ ꯉꯔꯥꯡꯗꯤ ꯄꯨꯔꯥ ꯁꯤꯁꯦ, ꯁꯤ ꯄꯨꯂꯞ ꯁꯤꯈꯩꯀꯣ꯫ ꯑꯗꯒꯤ ꯁꯤꯁꯦ꯫ ꯑꯗꯨꯅ ꯕꯦꯇ꯭ꯔꯤ ꯃꯨꯠꯈ꯭ꯔꯦꯀꯣ꯫ ꯁꯤꯁꯨ ꯆꯥꯔꯖꯤꯡ ꯆꯪꯗꯦꯅꯦ꯫ ꯑꯣ, ꯑꯣꯟ ꯇꯧ ꯇꯧꯅꯗꯤ ꯆꯥꯔꯖꯤꯡ ꯆꯪꯗꯕ ꯑꯩꯒꯤꯁꯦ꯫ ꯑꯗꯨꯅꯤꯀꯣ꯫ ꯑꯗꯨꯅ ꯑꯩ ꯑꯦꯃꯦꯖꯣꯟꯗꯒꯤ ꯆꯥꯔꯖꯔ, ꯐꯥꯁ ꯆꯥꯔꯖꯔ ꯑꯦꯗꯥꯞꯇꯔ ꯑꯃꯒ ꯑꯩꯒꯤ ꯂꯦꯞꯇꯣꯞꯀꯤ ꯋꯥꯌꯔꯂꯦꯁ ꯃꯥꯎꯁ ꯑꯃꯒ ꯆꯦꯟꯕꯅꯤ꯫ ꯅꯍꯥꯟ ꯑꯃ ꯆꯦꯟꯕꯅꯤ, ꯃꯗꯨ ꯈꯔ ꯅꯨꯡꯉꯥꯏꯇ꯭ꯔꯦ꯫ ꯌꯥꯝ ꯊꯨꯅ ꯌꯧꯔꯛꯄ ꯍꯥꯏꯇꯥꯔꯦ꯫ ꯀꯩꯅꯣꯗ, ꯋꯦꯌꯔꯍꯥꯎꯁꯁꯦ ꯃꯣꯏꯒꯤ ꯑꯁꯥꯝꯒꯤ ꯀꯥꯃꯔꯨꯞꯇꯒꯤ ꯊꯥꯔꯛꯑꯦꯕꯀꯣ꯫ ꯑꯗꯨꯅ ꯋꯤꯊꯤꯟ ꯉꯁꯤ 4 ꯗꯦ, ꯉꯁꯤ 4 ꯗꯦ ꯁꯨꯏꯌꯦꯕꯀꯣ, ꯐꯣꯔꯠ ꯗꯦꯅꯦꯕ ꯁꯤꯗ ꯀꯩꯅꯣ ꯇꯧꯔꯛꯄ ꯍꯥꯏꯇꯥꯔꯦ, ꯗꯤꯂꯤꯚꯔꯤ ꯇꯧꯔꯛꯄ ꯍꯥꯏꯇꯥꯔꯦ꯫ ꯁꯨꯃꯥꯏꯅ ꯊꯨꯔꯗꯤ ꯅꯨꯡꯉꯥꯏꯗꯅꯀꯣ꯫ ꯑꯁꯦꯡꯕꯗꯤ ꯃꯣꯏ ꯗꯦꯠ 11 ꯄꯤꯕꯅꯦꯕ ꯗꯤꯂꯤꯚꯔꯤꯁꯦ, ꯑꯗꯨꯕꯨ ꯐꯣꯔꯠ 11꯫ ꯖꯦꯕ꯭ꯔꯣꯅꯤꯛꯀꯤ ꯋꯥꯌꯔꯂꯦꯁ ꯆꯥꯔꯖꯔ ꯑꯃ, ꯁꯣꯔꯤ, ꯖꯦꯕ꯭ꯔꯣꯅꯤꯛꯀꯤ ꯋꯥꯌꯔꯂꯦꯁ ꯃꯥꯎꯁ ꯑꯃ, ꯑꯗꯨꯒ ꯕꯣꯠꯀꯤ ꯗꯨꯋꯦꯜ ꯄꯣꯔꯠ ꯐꯥꯁ ꯆꯥꯔꯖꯔ ꯑꯃ꯫ ꯑꯍꯥꯟꯕ ꯑꯃꯗꯤ ꯁꯤꯖꯤꯟꯅꯩꯕꯀꯣ, 20 ꯋꯥꯠꯀꯤ꯫ ꯁꯤꯁꯦ, ꯁꯤꯅ ꯁꯤꯡꯒꯜ ꯄꯣꯔꯠ ꯑꯣꯏꯕ ꯍꯥꯏꯇꯥꯔꯦ, ꯇꯥꯏꯞ ꯁꯤ꯫ ꯁꯤꯁꯤꯅ ꯇꯥꯏꯞ ꯁꯤꯒ ꯇꯥꯏꯞ ꯑꯦꯒ꯫ ꯕꯣꯠꯁꯦ ꯐꯩ, ꯅꯨꯡꯉꯥꯏ, ꯄꯩꯁꯥꯁꯨ ꯍꯣꯡꯉꯦꯀꯣ꯫ ꯁꯦ, ꯗꯨꯋꯦꯜ ꯄꯣꯔꯠ ꯀꯣ꯫ ꯑꯦ, ꯀꯦꯕꯜ ꯌꯥꯎꯔꯝꯃꯤꯅꯦꯍꯦ꯫ ꯑꯩꯗꯤ ꯀꯦꯕꯜ ꯌꯥꯎꯗꯦꯅ ꯈꯜꯂꯨꯕꯅꯤꯅꯦ꯫ ꯇꯥꯏꯞ Cꯒꯤ ꯀꯦꯕꯜ ꯑꯃ ꯌꯥꯎ ꯂꯩꯔꯝꯃꯤꯅꯦ꯫ ꯋꯥꯎ, ꯌꯥꯝ ꯊꯤ ꯐꯔꯦ꯫ ꯂꯨꯄꯥ ꯀꯌꯥꯝ ꯄꯤꯕꯗꯣ? ꯑꯅꯤꯁꯤꯗ 549 ꯑꯃꯒ, ꯑꯗꯨꯒ ꯁꯤꯁꯤꯒꯅꯦꯕ꯫ ꯑꯗꯣ ꯑꯅꯤꯁꯤ ꯂꯨꯄꯥ 855ꯔ ꯀꯩꯅꯣꯝ ꯑꯣꯏꯕꯅꯦ꯫ ꯁꯤꯅ ꯄꯣꯠ ꯈꯔ ꯐꯩ꯫ ꯅꯨꯡꯗꯤ ꯅꯨꯡꯉꯥꯏꯔꯅꯤ꯫ ꯑꯣꯀꯦ꯫ ꯊꯦꯡꯈ꯭ꯔꯦ, ꯄꯨꯡ 10 ꯇꯥꯈ꯭ꯔꯦꯀꯣ꯫ ꯊꯕꯛ ꯑꯃ ꯑꯃ ꯇꯧꯔꯤꯉꯩꯗ ꯍꯦꯛꯇ ꯌꯥꯗꯦ꯫ ꯃꯩꯁꯨ ꯃꯨꯠꯈ꯭ꯔꯦ꯫ Come on, let's go. ꯑꯗꯨꯅ ꯉꯁꯤ ꯈꯔ ꯊꯦꯡꯂꯞ ꯄꯨꯡ 10 ꯃꯇꯨꯡꯗ ꯆꯠꯂꯤꯁꯤꯅꯀꯣ, ꯑꯩ ꯕꯦꯡꯛꯇ ꯆꯠꯀꯦ ꯇꯧꯕ꯫ ꯕꯦꯡꯛꯇ ꯑꯩꯒꯤ ꯗꯦꯕꯤꯠ ꯀꯥꯔꯗ ꯑꯃꯇ ꯂꯧꯒꯦ ꯇꯧꯕꯀꯣ, ꯍꯥꯟꯅꯒꯤꯗꯣ ꯌꯥꯈꯤꯗ꯭ꯔꯦꯕ꯫ ꯕꯦꯡꯛꯀꯤ ꯊꯕꯛ ꯂꯣꯏꯔꯦ꯫ ꯁꯤꯒꯤ ꯕꯦꯡꯛꯀꯤ ꯊꯕꯛꯁꯤꯃ ꯂꯣꯏꯁꯤꯟꯈꯤꯕꯁꯤꯗꯤ ꯌꯥꯝ ꯐꯔꯦ꯫ ꯀꯨꯏꯔꯝꯅꯤ ꯑꯩꯅ ꯇꯧꯒꯦ ꯇꯧꯒꯦꯅ ꯈꯜꯂꯒ ꯑꯗꯨꯝ ꯄꯥꯡꯊꯣꯛ ꯆꯥꯝꯊꯣꯛꯇꯅ ꯑꯗꯨꯝ ꯂꯩꯔꯤꯁꯦꯀꯣ꯫ ꯂꯩꯁꯤꯃ! ꯀꯔꯤꯅꯣꯅꯦ? ꯃꯥꯅ ꯍꯣꯏ ꯍꯥꯏꯗꯤ ꯁꯤ ꯆꯥꯛ ꯊꯣꯡꯕꯗ ꯀꯩꯅꯣ ꯇꯧꯕꯗ ꯇꯧꯔꯤꯅꯦ꯫ ꯑꯩ ꯉꯁꯥꯏꯗꯩ ꯅꯪ ꯅꯥꯀꯟꯗ ꯂꯩꯌꯦ, ꯅꯪ ꯃꯅꯤꯡꯗ ꯂꯩꯌꯦ, ꯅꯪꯅ ꯀꯣꯏꯂꯥꯎ ꯀꯣꯏꯂꯥꯎ ꯂꯥꯎꯔꯤꯗꯣ꯫ ꯆꯠꯂꯣ, ꯌꯥꯔꯅꯤ ꯑꯩꯒꯤ ꯆꯥꯛ꯫ ꯂꯦꯝꯕ ꯌꯥꯕ꯫ ꯂꯦꯝꯃꯣꯏ, ꯁꯤꯗ ꯂꯦꯝꯃꯗꯤ ꯂꯦꯝꯃꯕꯗꯨꯅꯤ꯫ ꯉꯥꯁꯨ ꯊꯣꯡꯉꯤꯀꯣ꯫ ꯉꯥꯁꯤꯗꯕꯨ ꯌꯥꯏ, ꯌꯥꯝꯃꯜꯂꯤ ꯑꯩꯒꯤ ꯑꯣꯏꯅꯗꯤ꯫ ꯆꯥꯛ ꯆꯥꯊꯣꯛꯑꯒꯦ꯫ ꯁꯤꯁꯦ? ꯑꯣ꯫ ꯁꯤꯗꯤ ꯑꯗꯨꯝ ꯁꯦꯝꯁꯦ꯫ ꯅꯠꯇꯦꯗ, ꯑꯩꯅ ꯍꯥꯏꯕꯗꯤ ꯁꯤꯕꯨꯅꯦ꯫ ꯏꯟꯖꯥꯡ ꯑꯍꯨꯝ ꯁꯨꯔꯤꯁꯤꯗꯤ꯫ ꯑꯁꯦꯡꯕꯅꯦꯕ꯫ ꯑꯗꯨ ꯁꯦꯡꯗꯣꯏꯅꯦꯕ ꯃꯆꯥꯗꯨꯗꯤ꯫ ꯆꯥꯁꯤ ꯂꯥꯛꯑꯣ꯫ ꯑꯩꯗꯤ ꯉꯥ ꯑꯇꯣꯏꯕ ꯊꯣꯡꯕꯁꯦ ꯌꯥꯝꯅ ꯄꯥꯝꯕꯗꯤ ꯑꯣꯏꯗꯦ꯫ ꯉꯥ ꯃꯔꯨ ꯍꯦꯛꯇ ꯄꯟꯒꯜꯂꯤ꯫ ꯑꯗꯨꯅ ꯇꯞꯅ ꯆꯥꯗ ꯌꯥꯗꯦꯕꯀꯣ꯫ ꯕꯜꯂꯤꯁꯦ ꯌꯨꯔꯤꯁꯦ ꯐꯖꯅ ꯁꯥꯏꯗꯦ ꯍꯥꯏꯕꯅꯦꯕ꯫ ꯐꯖꯅ ꯁꯥꯏꯔꯒ ꯌꯣꯠꯇꯦ ꯍꯥꯏꯕ, ꯑꯗꯨꯒꯤꯅꯤꯀꯣ ꯄꯜꯂꯤꯁꯦ꯫ ꯇꯞꯅ ꯆꯥꯕ ꯄ꯭ꯂꯁ ꯃꯔꯨ ꯌꯥꯎꯕꯅꯤ, ꯇꯞꯅ ꯁꯥꯏꯔꯒꯗꯤ ꯃꯔꯨꯗꯣ ꯆꯤꯛꯈꯥꯏꯗꯅꯀꯣ꯫ ꯑꯗꯨꯅ ꯃꯇꯨꯝ ꯃꯇꯨꯝ ꯇꯥꯎꯔꯒ ꯊꯣꯡꯕꯗꯣ ꯃꯗꯨꯅ ꯈꯔ ꯄꯥꯝꯖꯩ ꯑꯩꯗꯤ꯫ ꯅꯪ ꯉꯥ ꯆꯥꯗ꯭ꯔꯣ? ꯍꯥ? ꯃꯍꯤ, ꯃꯍꯤ꯫ ꯍꯔꯤꯕꯣꯞ ꯑꯣꯏꯔ ꯃꯥꯜꯂꯦ, ꯑꯁꯥꯡ ꯑꯁꯥꯡꯕ ꯍꯥꯞꯄꯤꯁꯦ꯫